ꯄꯣꯇꯣ ꯀꯣꯜꯗꯤꯡ ꯅ꯭ꯌꯨꯁꯅ ꯇꯣꯉꯥꯟ ꯇꯣꯉꯥꯟꯕ ꯋꯦꯂꯥꯗ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ ꯄꯥꯎꯁꯤꯡ ꯇꯥꯊꯣꯛꯇꯨꯅ ꯈꯪꯍꯟꯖꯩ꯫ ꯁꯖꯤꯕꯨ ꯊꯥ ꯃꯩꯇꯩꯁꯤꯡꯒꯤꯗꯤ ꯆꯤꯡ ꯀꯥꯗꯨꯅ ꯂꯥꯏ ꯈꯨꯔꯨꯝꯕ ꯃꯇꯝꯅꯤ꯫ ꯄꯟꯊꯧꯅ ꯑꯁꯨꯝꯅ ꯐꯣꯡꯗꯣꯔꯛꯂꯤ꯫ ꯃꯩꯇꯩ ꯑꯩꯈꯣꯏꯅ ꯀꯨꯝ ꯑꯃꯒꯤ ꯑꯍꯨꯕ ꯆꯍꯤꯕꯨ ꯊꯥ ꯑꯁꯤꯗ ꯆꯤꯡ ꯀꯥꯕ ꯍꯥꯏꯕꯁꯤ ꯆꯤꯡꯗ ꯂꯩꯔꯤꯕ ꯂꯥꯏꯕꯨ ꯊꯥ ꯑꯁꯤꯗ ꯈꯨꯔꯨꯝꯕ ꯀꯥꯕꯅꯤ꯫ ꯃꯁꯤ ꯀꯥꯐꯝ ꯊꯣꯛꯏ ꯆꯤꯡꯗ ꯃꯩꯇꯩ ꯑꯩꯈꯣꯏꯒꯤ ꯂꯥꯏ ꯂꯩꯕꯒꯤ ꯈꯨꯔꯨꯝꯕꯒꯤ ꯆꯠꯅꯕꯤꯁꯤ ꯃꯃꯥꯡꯉꯩ ꯂꯥꯏ ꯍꯥꯛꯇꯛꯇꯒꯤ ꯆꯠꯅꯔꯛꯂꯕꯅꯤ ꯍꯥꯏꯅ ꯂꯥꯏꯑꯣꯏ ꯄꯟꯊꯧꯅ ꯐꯣꯡꯗꯣꯛꯈ꯭ꯔꯦ꯫ ꯑꯃꯔꯣꯝꯗ ꯁꯖꯤꯕꯨ ꯊꯥ ꯑꯁꯤ ꯃꯩꯇꯩꯁꯤꯡꯒꯤꯗꯤ ꯆꯍꯤ ꯍꯧꯕ ꯊꯥꯅꯤ꯫ ꯃꯔꯝ ꯑꯁꯤꯅ ꯊꯥ ꯑꯁꯤꯒꯤ ꯅꯣꯡꯃ ꯄꯥꯟꯕ ꯅꯨꯃꯤꯠꯇ ꯆꯩꯔꯥꯎꯕꯒꯤ ꯆꯤꯡ ꯀꯥꯕ ꯄꯥꯡꯊꯣꯛꯏ꯫ ꯃꯁꯤꯒꯤ ꯃꯇꯨꯡ ꯊꯥ ꯑꯁꯤꯒꯤ ꯑꯍꯥꯟꯕ ꯅꯣꯡꯃꯥꯏꯖꯤꯡ ꯅꯨꯃꯤꯠꯇꯒꯤ ꯑꯃꯨꯛ ꯀꯧꯕ꯭ꯔꯨ ꯈꯨꯔꯨꯝꯅꯕꯒꯤꯗꯃꯛ ꯆꯤꯡ ꯀꯥꯕꯒꯤ ꯆꯠꯅꯕꯤ ꯂꯩꯔꯛꯂꯤꯕꯅꯤ꯫ ꯃꯁꯤꯗ ꯅꯠꯇꯅ ꯊꯥꯡꯖꯤꯡ ꯆꯤꯡꯁꯨ ꯀꯥꯅꯔꯤꯕꯅꯤ꯫ ꯃꯁꯤ ꯃꯩꯇꯩ ꯑꯩꯈꯣꯏꯒꯤ ꯑꯁꯦꯡꯕ ꯂꯥꯏꯐꯝ ꯂꯩꯕꯅ ꯃꯔꯝ ꯑꯣꯏꯔꯗꯨꯅ ꯂꯤꯡꯁꯥꯡ ꯁꯤꯠꯅ ꯈꯨꯔꯨꯝꯗꯨꯅ ꯂꯥꯛꯄꯅꯤ꯫ ꯆꯤꯡꯒꯤ ꯈꯨꯕꯝꯁꯤꯡꯁꯤ ꯈꯨꯟꯖꯥ ꯄꯨꯝꯅꯃꯛꯅ ꯉꯥꯛ ꯁꯦꯟꯗꯨꯅ ꯂꯥꯛꯂꯤ꯫ ꯈꯨꯕꯝꯁꯤꯡ ꯑꯁꯤꯗ ꯂꯥꯏ ꯍꯥꯛꯇꯛꯇꯒꯤ ꯂꯩꯔꯝꯂꯕ ꯏꯕꯨꯙꯧ ꯏꯕꯦꯟꯙꯧ, ꯂꯥꯏꯔꯦꯝꯕ ꯂꯥꯏꯔꯦꯝꯕꯤ, ꯆꯤꯡꯎ, ꯈꯣꯌꯨꯝ, ꯂꯥꯏꯅꯤꯡꯊꯧ ꯄꯥꯡꯒꯟꯕ, ꯅꯣꯡꯄꯣꯛ ꯅꯤꯡꯊꯧ ꯄꯥꯟꯊꯣꯏꯕꯤ ꯑꯁꯤꯅꯆꯤꯡꯕ ꯁꯂꯥꯏ ꯇꯔꯦꯠꯀꯤ ꯂꯥꯏ ꯃꯌꯥꯝꯒꯤ ꯍꯧꯔꯛꯐꯝꯗꯤ ꯃꯩꯇꯩ ꯑꯩꯈꯣꯏꯒꯤ ꯆꯤꯡꯁꯤꯡ ꯑꯁꯤꯗ ꯑꯣꯏꯔꯤꯕꯅꯤ꯫ ꯁꯖꯤꯕꯨ ꯅꯣꯡꯃ ꯄꯥꯟꯕꯗꯒꯤ ꯍꯧꯔꯒ ꯊꯥ ꯑꯁꯤꯒꯤ ꯃꯅꯨꯡꯗ ꯆꯤꯡ ꯀꯥꯔꯒ ꯆꯤꯡꯒꯤ ꯂꯥꯏ ꯈꯨꯔꯨꯝꯕꯁꯤ ꯃꯩꯇꯩ ꯑꯩꯈꯣꯏꯒꯤꯗꯤ ꯆꯠꯅꯕꯤ ꯑꯣꯏꯅ ꯂꯥꯛꯈ꯭ꯔꯕꯅꯤ꯫ ꯀꯨꯝꯖꯥ ꯆꯩꯁꯤꯡ ꯌꯦꯡꯂꯒ ꯃꯩꯇꯩ ꯑꯩꯈꯣꯏꯒꯤ ꯂꯥꯏꯒꯤ ꯀꯧꯂꯣꯏꯕꯨ ꯑꯃꯨꯛ ꯍꯟꯖꯤꯟꯍꯟꯕ ꯍꯥꯏꯕꯁꯤꯗꯤ ꯑꯩꯈꯣꯏꯒꯤ ꯄꯥꯡꯊꯣꯛꯀꯗꯕ ꯏꯊꯧꯅꯤ꯫ ꯃꯁꯤꯒꯤꯗꯃꯛ ꯑꯩꯈꯣꯏ ꯈꯨꯗꯤꯡꯅ ꯆꯤꯡꯒꯤ ꯂꯥꯏꯐꯝꯁꯤꯡ ꯏꯔꯥꯠꯁꯤ꯫ ꯆꯤꯡꯗ ꯍꯧꯕ ꯎ ꯄꯥꯝꯕꯤꯕꯨ ꯂꯥꯏ ꯑꯣꯏꯔꯕ ꯎꯔꯦꯜ ꯎꯖꯥꯎ ꯍꯥꯏꯅ ꯏꯔꯥꯠꯂꯤ꯫ ꯌꯥꯟꯊꯠꯍꯟꯗꯦ꯫ ꯆꯤꯡꯗꯒꯤ ꯈꯨꯟꯗꯨꯅ ꯄꯨꯔꯛꯄ ꯅꯨꯡꯕꯤꯕꯨ ꯂꯥꯏ ꯑꯣꯏꯅ ꯂꯥꯠꯄ ꯃꯩꯇꯩ ꯐꯨꯔꯨꯞꯅꯤ꯫ ꯂꯣꯅꯨꯡꯗꯕꯨ ꯑꯣꯏꯔꯕꯁꯨ ꯏꯔꯨꯞꯇꯨꯅ ꯂꯩꯅꯥ ꯇꯤꯟꯅꯥ ꯀꯣꯛꯆꯕ ꯂꯩꯔꯤ꯫ ꯆꯤꯡ ꯄꯥꯠ ꯇꯨꯔꯦꯜꯕꯨ ꯂꯥꯏꯅꯤ ꯍꯥꯏꯅ ꯊꯧꯅꯤ ꯊꯧꯔꯝ ꯄꯥꯡꯊꯣꯛꯄꯁꯤ ꯃꯍꯧꯁꯥꯒ ꯌꯥꯝꯅ ꯅꯛꯁꯤꯟꯅꯅ ꯂꯥꯏꯅꯤꯡ ꯂꯝꯕꯤ ꯑꯃꯅꯤ꯫ ꯆꯤꯡꯗ ꯁꯤꯡ ꯆꯜꯂꯕꯁꯨ ꯃꯔꯨ ꯀꯣꯛꯊꯣꯛꯇꯦ꯫ ꯑꯃꯨꯛ ꯆꯣꯡꯈꯠꯂꯛꯅꯕ ꯎꯌꯣꯛ ꯆꯤꯡ ꯍꯥꯏꯅ ꯃꯤꯡꯒꯧꯗꯨꯅ ꯉꯁꯤ ꯐꯥꯎꯕ ꯊꯝꯅꯔꯤ꯫ ꯈꯨꯟꯖꯥ ꯄꯨꯝꯅꯃꯛꯅ ꯆꯤꯡ ꯀꯜꯂꯤ꯫ ꯎ ꯌꯣꯛꯏ꯫ ꯄꯨꯝꯅꯃꯛꯁꯤ ꯎꯃꯪ ꯂꯥꯏꯒꯤ ꯍꯧꯔꯛꯐꯝꯁꯤ ꯆꯤꯡꯊꯛ ꯑꯣꯏꯕꯅ ꯈꯨꯕꯝ ꯂꯩꯔꯤꯕꯅꯤ꯫ ꯃꯍꯧꯁꯥꯒꯤ ꯑꯏꯪ ꯑꯁꯥ ꯀꯥꯏꯍꯜꯂꯣꯏꯁꯤ ꯍꯥꯏꯔꯕꯗꯤ ꯉꯁꯤꯒꯤ ꯃꯤꯔꯣꯜ ꯆꯤꯡꯗ ꯂꯩꯕ ꯂꯥꯏꯐꯝ ꯁꯦꯝꯒꯠꯁꯤ, ꯌꯣꯛꯈꯠꯁꯤ꯫ ꯆꯤꯡꯗ ꯎ ꯍꯧꯗ꯭ꯔꯕꯗꯤ ꯆꯤꯡ ꯁꯤꯈ꯭ꯔꯒꯗꯤ ꯇꯨꯔꯦꯜꯒꯤ ꯏꯁꯤꯡ ꯂꯥꯛꯂꯔꯣꯏ, ꯇꯨꯔꯦꯜꯒꯤ ꯁꯛꯇꯝ ꯃꯥꯡꯈ꯭ꯔꯒꯅꯤ꯫ ꯃꯁꯤꯅ ꯃꯤ ꯑꯩꯈꯣꯏꯒꯤ ꯁꯛꯂꯣꯟꯁꯨ ꯃꯐꯝ ꯍꯣꯡꯈ꯭ꯔꯒꯅꯤ꯫ ꯃꯩꯇꯩꯒꯤ ꯂꯥꯏꯁꯨ ꯎꯕ ꯐꯪꯂꯔꯣꯏ꯫ ꯁꯖꯤꯕꯨ ꯆꯤꯡ ꯀꯥꯗꯨꯅ ꯁꯖꯤꯕꯨ ꯅꯣꯡꯃ ꯄꯥꯟꯕ, ꯁꯥꯐꯣꯡꯕ ꯆꯤꯡꯒꯤ ꯃꯃꯤꯡꯁꯤꯡꯕꯨ ꯑꯁꯦꯡꯕ ꯃꯩꯇꯩꯒꯤ ꯃꯃꯤꯡ ꯊꯣꯜꯂꯁꯤ꯫ ꯃꯩꯇꯩꯒꯤ ꯂꯩꯖꯔꯛꯂꯕ ꯂꯥꯏꯒꯤ ꯃꯃꯤꯡ ꯊꯣꯟꯗꯨꯅ ꯂꯥꯏ ꯅꯤꯡꯂꯁꯤ꯫ ꯑꯅꯧꯕ ꯆꯍꯤ ꯍꯧꯕꯒꯤ ꯁꯖꯤꯕꯨ ꯆꯤꯡ ꯀꯥꯕꯗ ꯃꯩꯇꯩ ꯂꯥꯏ ꯁꯥꯐꯣꯡꯂꯁꯤ꯫ ꯃꯩꯇꯩ ꯂꯥꯏꯅ ꯄꯨꯅꯦꯝꯂꯁꯤ꯫ ꯂꯩꯉꯥꯛꯅꯁꯨ ꯎꯄꯥꯜ ꯀꯟꯕꯤꯗꯨꯅ ꯃꯩꯇꯩꯒꯤ ꯎꯃꯪ ꯂꯥꯏꯒꯤ ꯈꯨꯕꯝ ꯁꯦꯝꯒꯠꯄꯤꯌꯨ ꯍꯥꯏꯅ ꯄꯟꯊꯧꯅ ꯑꯁꯨꯝꯅ ꯍꯥꯏꯔꯛꯂꯤ꯫ ꯚꯤꯗꯤꯑꯣ ꯑꯁꯤꯕꯨ ꯄꯥꯎꯗꯝꯕꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯒꯤꯗꯃꯛꯇ ꯊꯥꯒꯠꯄ ꯐꯣꯡꯗꯣꯛꯆꯔꯤ꯫ ꯇꯨꯡ ꯀꯣꯏꯅ ꯃꯤꯌꯥꯝꯒꯤ ꯁꯦꯕꯥ ꯇꯧꯕ ꯉꯝꯕ ꯑꯣꯏꯖꯒꯦ꯫